أعوذ بالله من الشيطان الرجيم. بسم الله الرحمن الرحيم. ꯗꯨꯅꯤꯌꯥꯗꯁꯨ ꯏꯁꯂꯥꯝ, ꯑꯗꯨꯒ ꯍꯌꯦꯡ ꯑꯜꯂꯥꯍꯒꯤ ꯃꯅꯥꯛ ꯁꯤꯔꯕ ꯃꯇꯨꯡꯒꯤ ꯄꯨꯟꯁꯤꯗꯁꯨ ꯃꯈꯣꯏꯅ ꯃꯇꯤꯛ ꯆꯥꯕ, ꯃꯥꯏ ꯄꯥꯛꯄ, ꯑꯜꯂꯥꯍꯅ ꯌꯥꯕ ꯑꯁꯦꯡꯕ ꯕꯟꯗꯥ ꯕꯟꯗꯤꯁꯤꯡ ꯑꯗꯨꯒꯤ ꯃꯅꯨꯡꯗ ꯆꯜꯍꯟꯈꯤꯅꯕꯒꯤꯗꯃꯛꯇ ꯃꯈꯣꯏꯒꯤ ꯊꯃꯣꯏꯗ, ꯅꯕꯤꯁꯤꯡꯁꯤꯒꯤ ꯊꯃꯣꯏꯗ ꯑꯜꯂꯥꯍꯅ ꯃꯈꯣꯏꯒꯤ ꯎꯝꯃꯠꯁꯤꯒꯤ ꯐꯤꯀꯔ ꯑꯃꯃꯝ ꯊꯥꯖꯤꯜꯂꯦꯕ꯫ ꯍꯥꯏꯔꯤꯕ ꯐꯤꯀꯔ ꯑꯗꯨ ꯃꯈꯣꯏꯅ ꯃꯆꯥꯁꯤꯡꯗ ꯋꯁꯤꯌꯠ ꯑꯣꯏꯅ ꯇꯧꯔꯝꯃꯤ꯫ يا بني، ꯍꯦ ꯏꯆꯥꯁꯤꯡ, إن الله اصطفى، ꯑꯜꯂꯥꯍ ꯇꯕꯥꯔꯛ ꯋ ꯇꯥꯂꯥꯅ ꯈꯟꯒꯠꯈ꯭ꯔꯕꯅꯤ, لكم الدين، ꯅꯈꯣꯏꯒꯤꯗꯃꯛꯇ ꯗꯤꯟ ꯑꯁꯤꯕꯨ, ꯗꯤꯟ ꯍꯥꯏꯕꯗꯤ ꯏꯕ꯭ꯔꯥꯍꯤꯝ, ꯃꯤꯜꯂꯠꯇꯦ ꯏꯕ꯭ꯔꯥꯍꯤꯝꯒꯤ ꯗꯤꯟ, ꯍꯅꯤꯐꯥ ꯀꯥꯗꯨ꯫ فلا تموتن، ꯅꯈꯣꯏ ꯁꯤꯔꯛꯀꯅꯨ ꯑꯇꯣꯞꯄ ꯙꯔꯃꯗ, ꯑꯇꯣꯞꯄ ꯎꯝꯃꯠ ꯑꯣꯏꯅ ꯅꯈꯣꯏ ꯁꯤꯔꯛꯀꯅꯨ, إلا وأنتم مسلمون، ꯇꯧꯏꯒꯨꯝꯕꯁꯨꯡ ꯅꯈꯣꯏ ꯏꯁꯂꯥꯝꯒꯤ ꯃꯅꯨꯡꯗ ꯁꯤꯔꯛꯑꯣ, ꯃꯨꯁꯜꯃꯥꯟ ꯑꯣꯏꯅ ꯁꯤꯔꯛꯑꯣ ꯁꯤꯅꯤ ꯑꯜꯂꯥꯍꯅ ꯍꯥꯏꯔꯤꯁꯦ꯫ ꯑꯁꯨꯝꯅ ꯍꯥꯏꯔꯝꯃꯦꯕ ꯅꯕꯤꯁꯤꯡꯁꯤꯅ꯫ أم كنتم شهداء، ꯅꯈꯣꯏ ꯃꯇꯝ ꯑꯗꯨꯗ ꯂꯩꯈꯤꯕ ꯅꯠꯇ꯭ꯔꯥ? ꯃꯇꯝ ꯑꯗꯨꯗ ꯅꯈꯣꯏ ꯍꯥꯖꯤꯔ ꯑꯣꯏꯗꯨꯅ ꯂꯩꯈꯤꯕ ꯅꯠꯇ꯭ꯔꯥꯕ? ꯃꯐꯝ ꯑꯗꯨꯗ ꯅꯈꯣꯏ ꯃꯧꯖꯨꯗ ꯑꯣꯏꯈꯤꯕ ꯅꯠꯇ꯭ꯔꯥꯕ? إذ حضر، ꯅꯛꯁꯤꯜꯂꯛꯂꯕ, ꯍꯦꯛ ꯅꯛꯁꯤꯜꯂꯛꯂꯕ ꯌꯥꯀꯨꯕꯀꯤ ꯃꯥꯎꯠ꯫ ꯌꯥꯀꯨꯕ ꯑꯂꯩꯍꯤ ꯁꯂꯥꯇꯨ ꯋꯁꯂꯥꯝꯅ ꯃꯥꯎꯠꯀꯤ ꯃꯇꯝ ꯑꯣꯏꯔꯝꯗꯥꯏꯒꯤ ꯑꯗꯨꯗ, ꯃꯥꯎꯠꯀꯤ ꯀꯔꯤꯕ ꯑꯣꯏꯔꯛꯂꯕ ꯃꯇꯝ ꯑꯗꯨꯗ ꯅꯈꯣꯏ, ꯃꯇꯝ ꯑꯗꯨꯗ ꯅꯈꯣꯏ ꯂꯩꯈꯤꯕ ꯅꯠꯇ꯭ꯔꯥ? ꯅꯈꯣꯏ ꯂꯩꯈꯤꯕ ꯅꯠꯇ꯭ꯔꯥ? ꯅꯠꯇ꯭ꯔꯒꯅ ꯀꯔꯤ ꯍꯥꯏ? ꯅꯈꯣꯏ ꯈꯪꯍꯧꯕ ꯅꯠꯇ꯭ꯔꯥ? ꯌꯥꯀꯨꯕ ꯑꯂꯩꯍꯤ ꯁꯂꯥꯇꯨ ꯋꯁꯂꯥꯝꯅ ꯃꯥꯎꯠꯀꯤ ꯃꯇꯝ ꯑꯣꯏꯔꯛꯄꯗ ꯃꯥꯅ ꯍꯥꯏꯔꯝꯕ, ꯃꯥꯅ ꯇꯧꯔꯝꯕ ꯃꯣꯏꯗꯨ ꯅꯈꯣꯏ ꯈꯪꯍꯧꯕ ꯅꯠꯇ꯭ꯔꯥ? ꯇꯥꯍꯧꯕ ꯅꯠꯇ꯭ꯔꯥ? ꯍꯥꯏꯍꯧꯕ, ꯎꯍꯧꯕ ꯅꯠꯇ꯭ꯔꯥ? ꯍꯥꯏꯕꯗꯨꯅꯤ꯫ ꯁꯨꯍꯗꯥ ꯍꯥꯏꯁꯤ ꯂꯦꯡꯗꯅ ꯃꯐꯝꯗꯨꯗ ꯂꯩꯕꯗꯨꯕꯨꯁꯨ ꯀꯧꯏ, ꯑꯗꯨꯒ ꯈꯪꯍꯧꯕ, ꯇꯥꯍꯧꯕ, ꯎꯍꯧꯕꯗꯨꯕꯨꯁꯨ ꯀꯧꯏ ꯁꯨꯍꯗꯥ ꯑꯁꯤ꯫ ꯑꯗꯨꯅꯤ ꯍꯥꯏꯔꯤꯁꯤ꯫ إذ قال، ꯍꯦꯛ ꯍꯥꯏ, لبنيه، ꯀꯅꯥꯅ ꯍꯥꯏ? ꯌꯥꯀꯨꯕꯅ ꯍꯥꯏꯌꯦꯕ꯫ إذ قال، ꯍꯦꯛ ꯍꯥꯏꯌꯦ ꯌꯥꯀꯨꯕ ꯑꯂꯩꯍꯤ ꯁꯂꯥꯇꯨ ꯋꯁꯂꯥꯝꯅ, لبنيه، ꯃꯍꯥꯛꯀꯤ ꯃꯆꯥꯁꯤꯡꯗ ꯍꯥꯏꯌꯦꯕ꯫ ꯃꯍꯥꯛꯀꯤ ꯃꯆꯥꯁꯤꯡꯗ ꯍꯥꯏ, ꯀꯔꯤꯅ ꯍꯥꯏ? ما تعبدون، ꯀꯅꯥꯒꯤ ꯏꯕꯥꯗꯠ ꯇꯧꯒꯦꯅꯣ? तुम किसकी इबादत करोगे? من بعدي، मेरे बाद, यानी मेरे मरने के बाद तुम किसकी इबादत करोगे? मेरे मरने के बाद तुम दूसरे दीन में फेर लोगे या ملت ابراہیمہ میں قدم جما کے رکھو گے؟ ꯁꯨꯃꯥꯏꯅ ꯍꯪꯉꯤꯃꯦꯕ꯫ ꯑꯗꯨ ꯃꯈꯣꯏ ꯃꯌꯥꯝꯅ ꯀꯔꯤꯅ ꯈꯨꯝꯃꯤ? ꯑꯧꯂꯥꯗꯁꯤꯡꯗꯨꯅ, قالوا, ꯃꯈꯣꯏ ꯃꯌꯥꯝꯅ ꯈꯨꯝꯃꯤ, نعبد, ꯑꯩꯈꯣꯏ ꯏꯕꯥꯗꯠ ꯇꯧꯖꯒꯦ, ꯑꯩꯈꯣꯏ ꯂꯥꯠꯆꯒꯦ, إلهك, ꯅꯍꯥꯛꯀꯤ ꯃꯄꯨꯗꯨꯒꯤ꯫ ꯍꯥꯏꯗꯤ ꯌꯥꯀꯨꯕꯅ ꯍꯪꯉꯤꯃꯤ, "ꯑꯩ ꯁꯤꯈ꯭ꯔ ꯃꯇꯨꯡꯗ ꯅꯈꯣꯏ ꯀꯅꯥꯒꯤ ꯂꯥꯠꯍꯧꯒꯦ ꯍꯥꯏꯔꯤꯃꯣ? ꯀꯔꯝꯕ ꯗꯤꯟꯗ ꯆꯠꯍꯧꯒꯦ ꯍꯥꯏꯔꯤꯃꯣ?" ꯍꯥꯏꯅ꯫ ꯃꯈꯣꯏ ꯃꯌꯥꯝꯅ ꯈꯨꯝꯃꯤꯃꯤ, "ꯑꯩꯈꯣꯏ ꯂꯥꯠꯆꯍꯧꯒꯦ, ꯑꯩꯈꯣꯏ ꯏꯕꯥꯗꯠ ꯇꯧꯖꯍꯧꯒꯦ, إلهك, ꯅꯪꯒꯤ ꯃꯄꯨ ꯑꯗꯨꯒꯤ꯫" ꯍꯥꯏꯗꯤ ꯅꯪꯒꯤ ꯃꯄꯨꯗꯨ ꯂꯥꯠꯆꯍꯧꯒꯦꯕ꯫ وإله, ꯑꯃꯁꯨꯡ ꯑꯗꯨꯒꯨꯝꯕ ꯃꯄꯨ, آبائك, ꯅꯍꯥꯛꯀꯤ ꯕꯥꯞ ꯗꯥꯗꯥꯅ ꯂꯥꯠꯂꯝꯕ ꯃꯄꯨꯗꯨ, ꯑꯗꯨꯕꯨ ꯂꯥꯠꯆꯒꯦ ꯑꯩꯈꯣꯏ꯫ ꯃꯆꯥ ꯃꯁꯨꯁꯤꯡꯁꯤꯅ ꯈꯨꯝꯍꯧꯔꯤꯃꯤꯀꯣ, ꯕꯅꯤ ꯏꯁꯔꯥꯏꯜꯁꯤꯡꯁꯤꯅ꯫ آبائك, ꯅꯍꯥꯛꯀꯤ ꯕꯥꯞ ꯗꯥꯗꯥꯅ ꯂꯥꯠꯂꯝꯕ ꯃꯄꯨꯗꯨ ꯑꯩꯈꯣꯏ ꯂꯥꯠꯆꯒꯦꯕ꯫ ꯕꯥꯞ ꯗꯥꯗꯥꯗꯨ ꯀꯅꯥꯅꯣ? ꯏꯕ꯭ꯔꯥꯍꯤꯝꯅꯤ, إسماعيل, ꯏꯁꯃꯥꯏꯜꯅꯤ, وإسحاق, ꯏꯁꯍꯥꯛꯅꯤ꯫ إلها واحدا, ꯃꯗꯨꯗꯤ ꯃꯄꯨ ꯑꯃꯈꯛꯇꯕꯨꯅꯤ ꯃꯈꯣꯏꯅ ꯂꯥꯠꯂꯝꯃꯤꯁꯤ꯫ إلها واحدا, ꯃꯄꯨ ꯑꯃꯈꯛꯇꯕꯨꯅꯦꯕ ꯂꯥꯠꯂꯝꯃꯤꯁꯤ꯫ إلها, ꯃꯄꯨ, واحدا, ꯑꯃ, ꯀꯣ꯫ إلها واحدا, ꯃꯄꯨ ꯑꯃꯈꯛꯇꯕꯨ ꯂꯥꯠꯂꯝꯃꯦꯕ꯫ قالوا, ꯃꯈꯣꯏ ꯃꯌꯥꯝꯅ ꯍꯥꯏ, نعبد إلهك وإله آبائك إبراهيم وإسماعيل وإسحاق إلها واحدا꯫ ꯑꯩꯈꯣꯏ ꯅꯍꯥꯛꯅ ꯂꯥꯠꯂꯤꯕ ꯃꯄꯨ ꯑꯗꯨꯕꯨ ꯑꯩꯈꯣꯏ ꯂꯥꯠꯆꯒꯦ, ꯑꯃꯁꯨꯡ ꯅꯍꯥꯛꯀꯤ ꯕꯥꯞ ꯗꯥꯗꯥꯅ ꯂꯥꯠꯂꯝꯃꯤꯕ, ꯌꯥꯀꯨꯕꯇꯅꯤ ꯍꯥꯏꯔꯤꯁꯤ, ꯌꯥꯀꯨꯕꯀꯤ ꯕꯥꯞ ꯗꯥꯗꯥꯅ ꯂꯥꯠꯂꯝꯃꯤꯕ ꯃꯄꯨꯁꯤꯡꯗꯨ ꯂꯥꯠꯆꯒꯦꯅ꯫ ꯌꯥꯀꯨꯕꯀꯤ ꯕꯥꯞ ꯗꯥꯗꯥꯗꯤ ꯀꯅꯥ ꯇꯥꯔꯦ? ꯏꯕ꯭ꯔꯥꯍꯤꯝꯅꯤ, ꯏꯁꯃꯥꯏꯜꯅꯤ, ꯏꯁꯍꯥꯛꯅꯤ, ꯅꯠꯇ꯭ꯔꯅꯦ? ꯑꯗꯨꯏꯗꯨꯅꯤ ꯍꯥꯏꯔꯤꯁꯤ꯫ ꯅꯍꯥꯛꯀꯤ ꯕꯥꯞ ꯗꯥꯗꯥꯅ ꯂꯥꯠꯂꯝꯃꯤꯕ ꯙꯔꯃꯗꯣ ꯑꯩꯈꯣꯏ ꯑꯗꯨꯗ ꯆꯠꯆꯒꯦ, ꯑꯗꯨꯒꯤ ꯃꯄꯨꯗꯣ ꯑꯩꯈꯣꯏ ꯂꯥꯠꯆꯒꯦ, ꯅꯍꯥꯛꯀꯤ ꯕꯥꯞ ꯗꯥꯗꯥꯁꯤꯡꯅ ꯂꯥꯠꯂꯝꯕ ꯑꯗꯨꯗ ꯑꯩꯈꯣꯏ ꯆꯠꯀꯦ꯫ ꯅꯣꯏ ꯕꯥꯞ ꯗꯥꯗꯥꯗꯨ ꯀꯅꯥꯅꯣ ꯍꯥꯏꯗꯨ ꯃꯥꯅ ꯁꯟꯗꯣꯛꯅ ꯇꯥꯛꯏ ꯁꯤꯗ ꯌꯥꯀꯨꯕꯅ꯫ ꯕꯥꯞ ꯗꯥꯗꯥꯗꯨ, ꯃꯆꯥ ꯃꯁꯨꯁꯤꯡꯗꯨꯅ ꯏꯕ꯭ꯔꯥꯍꯤꯝꯅꯤ, ꯏꯁꯃꯥꯏꯜꯅꯤ, ꯏꯁꯍꯥꯛꯅꯤ, ꯃꯈꯣꯏꯅ ꯃꯄꯨ ꯑꯃꯈꯛꯇꯕꯨ ꯂꯥꯠꯂꯝꯃꯤ, ꯑꯗꯨꯗ ꯑꯩꯈꯣꯏꯁꯨ ꯂꯥꯠꯆꯒꯦ, ꯁꯨꯃꯥꯏꯅ ꯈꯨꯝꯃꯦꯕ ꯃꯈꯣꯏꯅ꯫ ونحن, ꯑꯃꯁꯨꯡ ꯑꯩꯈꯣꯏ ꯑꯁꯤ, له, ꯃꯍꯥꯛ ꯈꯛꯀꯤ, ꯑꯜꯂꯥꯍ ꯈꯛꯀꯤꯗꯃꯛꯇ, مسلمون, ꯍꯥꯏꯕ ꯏꯟꯕ ꯍꯥꯏꯕꯗꯨ ꯑꯣꯏꯖꯒꯦꯕ꯫ ونحن له مسلمون, ꯑꯩꯈꯣꯏ ꯑꯜꯂꯥꯍꯒꯤ ꯍꯥꯏꯕ ꯏꯟꯕꯁꯤꯡ ꯑꯗꯨꯒꯤ ꯀꯥꯡꯕꯨꯒꯤ ꯃꯅꯨꯡꯗ ꯆꯠꯍꯟꯒꯦ ꯁꯤꯅꯤ, ꯆꯠꯍꯟꯒꯅꯤ ꯁꯤꯅꯤ, ꯆꯟꯖꯒꯦ ꯁꯤꯅꯤ꯫ ꯃꯆꯥꯁꯤꯡꯁꯤꯅ ꯏꯀ꯭ꯔꯥꯔ ꯇꯧꯍꯧꯔꯤꯃꯦꯕ, ꯌꯥꯀꯨꯕꯅ ꯁꯤꯔꯝꯗꯥꯏ ꯃꯇꯝꯗ ꯀꯧꯁꯤꯜꯂꯒ ꯂꯣꯏꯅ ꯍꯪꯕ ꯀꯥꯟꯗ꯫ تلك أمة, ꯃꯈꯣꯏ ꯑꯗꯨ ꯑꯗꯨꯒꯨꯝꯕ ꯖꯃꯥꯠ ꯑꯃꯈꯛꯇꯪꯅꯤ꯫ قد خلت, ꯃꯈꯣꯏꯗꯨ ꯍꯧꯈ꯭ꯔꯦ, ꯍꯧꯈ꯭ꯔꯦ, ꯁꯤꯈ꯭ꯔꯦ, ꯂꯥꯟꯈ꯭ꯔꯦꯕ꯫ ꯖꯃꯥꯠꯁꯤ, ꯒ꯭ꯔꯨꯞꯁꯤ꯫ ꯑꯗꯨꯒꯨꯝꯕ ꯖꯃꯥꯠ ꯑꯃꯈꯛꯇꯪꯅꯤ, ꯑꯗꯨꯒꯨꯝꯕ ꯎꯝꯃꯠ, ꯒꯤꯔꯣ ꯑꯃꯈꯛꯇꯪꯅꯤ, ꯖꯃꯥꯠ ꯑꯃꯈꯛꯇꯪꯅꯤ꯫ قد خلت, ꯊꯥꯡꯃꯩꯃꯛ ꯁꯦꯡꯅ ꯃꯈꯣꯏꯁꯤꯡ ꯑꯗꯨ ꯍꯧꯗꯨꯅ ꯆꯧꯈ꯭ꯔꯦ, ꯒꯨꯖꯔ ꯆꯨꯀꯦ ꯍꯦ꯫ ꯂꯍꯥ ꯃꯥ ꯀꯁꯕꯠ, ꯃꯈꯣꯏꯅ ꯇꯧꯖꯈꯤꯕ ꯑꯗꯨ ꯃꯈꯣꯏꯅ ꯐꯪꯈ꯭ꯔꯕꯅꯦꯕ꯫ ꯑꯗꯨꯒꯨꯝꯕ ꯖꯃꯥꯠ ꯑꯃ, ꯒ꯭ꯔꯨꯞ ꯑꯃ ꯂꯩꯔꯝꯃꯤ, ꯒ꯭ꯔꯨꯞ ꯑꯃ, ꯖꯃꯥꯠ ꯑꯃ, ꯎꯝꯃꯠ, ꯐꯤꯔꯀꯥ ꯑꯃ ꯂꯩꯔꯝꯃꯤ ꯍꯥꯏꯔꯤꯕ ꯃꯈꯣꯏꯁꯤꯡ ꯑꯗꯨꯗꯤ ꯍꯧꯈ꯭ꯔꯦ, ꯂꯣꯏꯈ꯭ꯔꯦ꯫ ꯑꯗꯨ ꯃꯈꯣꯏꯁꯤꯡꯗꯣ ꯃꯈꯣꯏꯅ ꯇꯧꯖꯈꯤꯕꯗꯨ ꯃꯈꯣꯏꯅ ꯑꯗꯨꯝ ꯐꯪꯉ ꯆꯠꯆꯈ꯭ꯔꯕꯅꯦꯕ꯫ ꯋꯥꯂꯀꯨꯝ, ꯅꯈꯣꯏꯒꯤꯗꯃꯛꯇꯁꯨ ꯃꯥ ꯀꯁꯕꯇꯨꯝ, ꯅꯈꯣꯏꯅ ꯇꯧꯕꯗꯨ ꯅꯈꯣꯏꯅ ꯑꯗꯨꯝ ꯐꯪꯖꯒꯗꯧꯔꯤꯕꯅꯦꯕ ꯍꯧꯖꯤꯛ꯫ ꯅꯈꯣꯏꯒꯤ ꯕꯥꯞ ꯗꯥꯗꯥꯅ ꯑꯔꯥꯟꯕ ꯇꯧꯔꯝꯕꯁꯦ, ꯑꯩꯈꯣꯏꯒꯤ ꯏꯄꯥ ꯏꯄꯨꯅ ꯑꯔꯥꯟꯕ ꯇꯧꯔꯝꯕ, ꯐꯠꯇꯕ ꯇꯧꯔꯝꯕꯁꯦ ꯑꯩꯅ ꯐꯪꯉꯣꯏꯕ, ꯑꯩꯅ ꯒꯨꯅꯥ ꯐꯪꯉꯣꯏꯕ꯫ ꯃꯥꯒꯤ ꯃꯔꯥꯟꯗꯣ, ꯄꯣꯠꯂꯨꯝꯗꯣ ꯑꯩꯅ ꯄꯨꯔꯣꯏꯕ꯫ ꯃꯥꯅ ꯇꯧꯔꯝꯕꯗꯨ ꯃꯥꯅ ꯐꯪꯒꯅꯤ, ꯑꯩꯅ ꯇꯧꯔꯝꯕꯗꯨ ꯑꯩꯅ ꯐꯪꯒꯅꯦꯕ꯫ ꯕꯥꯞ ꯗꯥꯗꯥꯒꯤ ꯒꯨꯅꯥꯁꯦ ꯑꯩꯈꯣꯏꯅ ꯄꯨꯔꯣꯏꯕ, ꯃꯈꯣꯏꯅ ꯑꯗꯨꯝ ꯐꯪꯒꯅꯦꯕ꯫ ꯃꯔꯝꯗꯤ ꯑꯜꯂꯥꯍꯅ ꯁꯤꯗ ꯍꯥꯏꯔꯤꯁꯤꯅ, ꯃꯈꯣꯏꯅ ꯇꯧꯔꯝꯕꯗꯨꯅ ꯃꯈꯣꯏꯅ ꯐꯪꯖꯒꯗꯕꯅꯤ, ꯅꯈꯣꯏꯅ ꯇꯧꯕꯅ ꯅꯈꯣꯏꯅ ꯐꯪꯖꯒꯗꯕꯅꯤ꯫ ꯁꯤꯅ ꯇꯥꯛꯄꯗꯤ ꯃꯈꯣꯏꯒꯤꯗꯤ ꯑꯩꯈꯣꯏꯅ ꯄꯨꯔꯣꯏ ꯍꯥꯏꯕꯅꯦꯕ, ꯑꯩꯈꯣꯏꯒꯤꯁꯤꯁꯨ ꯃꯈꯣꯏꯅ ꯄꯨꯔꯣꯏ ꯍꯥꯏꯕꯅꯦꯕ꯫ ꯑꯗ ꯑꯇꯣꯞꯄ ꯀꯨꯔꯥꯟꯒꯤ ꯃꯐꯝꯗꯁꯨ ꯍꯥꯏꯔꯤꯗꯅ, "ꯋꯥꯂꯥ ꯇꯖꯤꯔꯨ ꯋꯥꯖꯤꯔꯇꯨꯟ ꯋꯤꯖ꯭ꯔꯥ ꯎꯈ꯭ꯔꯥ" ꯍꯥꯏꯅ꯫ ꯀꯅꯥꯒꯨꯝꯕꯅ ꯀꯅꯥꯒꯨꯝꯕ ꯑꯃꯒꯤ ꯄꯣꯠꯂꯨꯝ ꯄꯣꯠꯆꯥꯎ ꯀꯅꯥꯝꯅ ꯄꯨꯕ ꯉꯝꯃꯣꯏꯕ, ꯑꯇꯣꯞꯄ ꯑꯃꯒꯤ ꯄꯣꯠꯂꯨꯝ ꯄꯣꯠꯆꯥꯎ ꯑꯇꯣꯞꯄ ꯑꯃꯅ ꯄꯨꯔꯣꯏꯕ, ꯄꯨꯍꯜꯂꯣꯏꯕ ꯑꯜꯂꯥꯍꯅ꯫ "ꯋꯥꯂꯥ ꯇꯨꯁꯑꯂꯨꯅ", ꯅꯈꯣꯏꯉꯣꯟꯗ ꯍꯪꯉꯣꯏꯌꯦ, ꯑꯝꯃꯥ, ꯄꯣꯠꯂꯝ ꯑꯗꯨꯒꯤ, ꯄꯣꯠꯁꯤꯡ ꯑꯗꯨꯒꯤ ꯃꯔꯝꯗ, ꯃꯈꯣꯏꯅ ꯇꯧꯔꯝꯃꯤꯕ ꯊꯕꯛ ꯊꯧꯔꯝꯁꯤꯡ ꯑꯗꯨꯒꯤ ꯃꯔꯝꯗ, "ꯋꯥꯂꯥ ꯇꯨꯁꯑꯂꯨꯅ", ꯅꯈꯣꯏꯉꯣꯟꯗ ꯍꯪꯉꯣꯏꯌꯦ, "ꯀꯥꯅꯨ ꯌꯥꯃꯂꯨꯟ", ꯃꯈꯣꯏ ꯃꯈꯣꯏꯅ ꯇꯧꯈꯤꯕ ꯊꯕꯛꯁꯤꯡ ꯑꯗꯨꯒꯤ ꯃꯔꯝꯗ, ꯃꯈꯣꯏ ꯃꯈꯣꯏꯅ ꯇꯧꯖꯈꯤꯕ ꯊꯕꯛꯁꯤꯡ ꯑꯗꯨꯒꯤ ꯃꯔꯝꯗ ꯅꯈꯣꯏꯉꯣꯟꯗ ꯀꯩꯁꯨ ꯍꯪꯉꯣꯏ, ꯑꯜꯂꯥꯍꯅ ꯍꯥꯏꯔꯤꯁꯦ꯫ "ꯋꯥꯀꯥꯂꯨ", ꯃꯈꯣꯏ ꯈꯨꯗꯤꯡꯃꯛꯅ ꯍꯥꯏ, ꯃꯈꯣꯏꯅ ꯍꯥꯏ ꯀꯔꯤꯅꯣ? "ꯀꯨꯅꯨ ꯍꯨꯗꯟ", ꯌꯍꯨꯗꯤ ꯑꯣꯏꯌꯣ, ꯑꯧ ꯅꯁꯥꯔꯥ, ꯅꯠꯇ꯭ꯔꯒꯅ ꯅꯁꯥꯔꯥꯅꯤ ꯑꯣꯏꯌꯣ꯫ ꯌꯍꯨꯗꯤ ꯑꯣꯏꯌꯨ ꯅꯠꯇ꯭ꯔꯒ ꯅꯁꯥꯔꯥꯅꯤ ꯑꯣꯏꯌꯨ꯫ ꯌꯍꯨꯗꯤ ꯍꯥꯏꯔꯤꯁꯤꯅ ꯇꯧꯔꯥꯠ ꯌꯥꯕꯗꯨꯕꯨꯅꯤꯀꯣ꯫ ꯅꯁꯥꯔꯥꯅꯤ ꯍꯥꯏꯔꯤꯁꯤꯅ ꯏꯟꯖꯤꯜ ꯌꯥꯕꯗꯨꯕꯨꯅꯤ꯫ ꯏꯟꯖꯤꯜ ꯌꯥꯕ ꯅꯁꯥꯔꯥꯅꯤ꯫ ꯌꯍꯨꯗꯤ ꯑꯣꯏꯌꯨ ꯅꯠꯇ꯭ꯔꯒ ꯅꯁꯥꯔꯥꯅꯤ ꯑꯣꯏꯌꯨ꯫ ꯇꯍꯇꯗꯨ, ꯑꯗꯨ ꯑꯣꯏꯔꯗꯤ ꯍꯤꯗꯥꯌꯠ ꯐꯪꯒꯅꯤ ꯅꯈꯣꯏ꯫ ꯃꯈꯣꯏꯅ ꯍꯥꯏꯔꯤ꯫ ꯌꯍꯨꯗꯤ ꯑꯣꯏꯌꯨ ꯅꯠꯇ꯭ꯔꯒꯅ ꯅꯁꯥꯔꯥꯅꯤ ꯑꯣꯏꯌꯨ, ꯑꯗꯨ ꯑꯣꯏꯔꯒꯗꯤ ꯅꯈꯣꯏ ꯑꯆꯨꯝꯕ ꯂꯝꯕꯤ ꯐꯪꯒꯅꯤ, ꯍꯤꯗꯥꯌꯠ ꯐꯪꯒꯅꯤꯅ꯫ ꯀꯨꯜ, ꯃꯨꯍꯝꯃꯗ, ꯅꯪ ꯍꯥꯏꯗꯣꯛꯎ, ꯍꯥꯏꯔꯤꯕ ꯀꯥꯡꯕꯨꯁꯤꯡ ꯑꯗꯨꯗ ꯃꯨꯍꯝꯃꯗ, ꯅꯪ ꯍꯥꯏꯗꯣꯛꯎ ꯁꯤꯅꯤ ꯑꯜꯂꯥꯍꯅ ꯍꯥꯏꯔꯤꯁꯦ꯫ ꯕꯜ, ꯀꯩꯗꯧꯅꯨꯡꯗ ꯐꯪꯉꯣꯏꯌꯦ꯫ ꯌꯍꯨꯗꯤ ꯑꯣꯏꯔꯒ ꯅꯁꯥꯔꯥꯅꯤ ꯑꯣꯏꯔꯒ ꯍꯤꯗꯥꯌꯠ ꯐꯪꯒꯅꯦꯅ ꯃꯈꯣꯏꯅ ꯍꯥꯏꯔꯤꯗꯣ, ꯃꯨꯍꯝꯃꯗ, ꯅꯪ ꯍꯥꯏꯗꯣꯛꯑꯣ, ꯕꯜ, ꯍꯔꯒꯤꯖ ꯅꯍꯤ ꯍꯣ ꯁꯛꯇꯥ꯫ ꯁꯤꯅꯤ ꯍꯥꯏꯔꯤꯁꯦ꯫ ꯀꯩꯗꯧꯅꯨꯡꯗ ꯑꯣꯏꯊꯣꯛꯄ ꯌꯥꯔꯣꯏꯗꯕ ꯋꯥꯐꯝꯅꯤ ꯃꯗꯨ꯫ ꯑꯗꯨꯒ ꯑꯣꯏꯊꯣꯛꯄ ꯌꯥꯔꯤꯕ ꯋꯥꯐꯝꯁꯤꯗꯤ, ꯍꯤꯗꯥꯌꯠ ꯐꯪꯒꯗꯕ ꯙꯔꯃꯁꯤꯗꯤ ꯀꯔꯝꯕꯅꯣ? ملة إبراهيم حنيفا꯫ ꯏꯕ꯭ꯔꯥꯍꯤꯝ ꯑꯂꯩꯍꯤ ꯁꯂꯥꯇꯨ ꯋꯁꯂꯥꯝꯒꯤ ꯗꯤꯟ ꯑꯁꯤꯅꯤ꯫ ꯍꯥꯏꯔꯤꯕ ꯗꯤꯟ ꯑꯁꯤꯗꯤ ꯆꯨꯝꯗ꯭ꯔꯤꯡ ꯆꯨꯝꯅ ꯑꯃꯈꯛꯇ, ꯃꯥꯏꯀꯩ ꯑꯃꯈꯛꯇꯗ ꯆꯠꯄꯅꯦꯕ꯫ ꯗꯥꯏꯔꯦꯛ ꯍꯦꯛꯇ ꯑꯜꯂꯥꯍ ꯌꯧꯗ꯭ꯔꯤ ꯐꯥꯎ ꯍꯦꯛꯇ ꯑꯗꯨꯝ ꯗꯥꯏꯔꯦꯛ ꯆꯠꯄ ꯂꯝꯕꯤꯅꯦꯕ ꯑꯆꯨꯝꯕ꯫ ꯍꯅꯤꯐꯥ꯫ ꯐꯩꯗꯕꯤ꯫ ꯄꯨꯔꯥ ꯁꯤꯗꯥ꯫ ꯍꯤꯗꯥꯌꯠ꯫ ꯏꯕ꯭ꯔꯥꯍꯤꯝꯒꯤ ꯗꯤꯟ, ꯍꯥꯏꯔꯤꯕ ꯏꯕ꯭ꯔꯥꯍꯤꯝꯒꯤ ꯗꯤꯟ ꯑꯗꯨꯗꯤ ꯍꯅꯤꯐꯥꯅꯦ꯫ ꯆꯨꯝꯗ꯭ꯔꯤꯡ ꯆꯨꯝꯅ ꯆꯠꯄꯅꯦ, ꯂꯪꯐꯩꯗ ꯃꯔꯛꯇ ꯇꯠꯄ ꯄꯣꯠ ꯅꯠꯇꯦꯕ꯫ ꯑꯗꯨꯝꯕ ꯂꯝꯕꯤ ꯅꯠꯇꯦꯕ꯫ وما كان من المشركين, ꯃꯈꯣꯏꯁꯤꯡ ꯑꯗꯣ ꯃꯨꯁ꯭ꯔꯤꯛ ꯑꯣꯏꯒꯅꯨꯑꯣ꯫ ꯃꯈꯣꯏꯁꯤꯡ ꯑꯗꯨ ꯃꯨꯁ꯭ꯔꯤꯛ ꯑꯣꯏꯒꯅꯣꯕ꯫ ꯑꯜꯂꯥꯍꯅ ꯍꯥꯏꯔꯤꯃꯤꯀꯣ ꯃꯨꯍꯝꯃꯗꯇ, ꯃꯨꯍꯝꯃꯗ ꯁꯜꯂꯜꯂꯥꯍꯨ ꯑꯂꯩꯍꯤ ꯋꯁꯜꯂꯝꯗ, ꯃꯣꯏꯁꯤꯡ ꯑꯗꯨ ꯃꯨꯁ꯭ꯔꯤꯛ ꯑꯣꯏꯒꯅꯣꯕ꯫ ꯅꯪ ꯑꯣꯏꯒꯅꯣꯅ ꯍꯥꯏꯌꯣꯕ꯫ ꯃꯨꯁ꯭ꯔꯤꯛ ꯑꯣꯏꯒꯅꯨ, ꯅꯈꯣꯏ ꯃꯨꯁ꯭ꯔꯤꯛ ꯑꯣꯟꯒꯅꯨ꯫ ꯏꯕ꯭ꯔꯥꯍꯤꯝꯒꯤ ꯃꯤꯜꯂꯠꯇ ꯆꯪꯉꯛꯑꯣ꯫ ꯏꯕ꯭ꯔꯥꯍꯤꯝꯒꯤ ꯃꯤꯜꯂꯠꯇꯨꯗꯤ, ꯏꯕ꯭ꯔꯥꯍꯤꯝꯒꯤ ꯗꯤꯟꯗꯨꯗꯤ ꯍꯅꯤꯐꯥꯅꯤ꯫ ꯅꯈꯣꯏ ꯃꯥꯏ ꯄꯥꯛꯀꯅꯤ, ꯆꯪꯉꯛꯑꯣꯅ ꯅꯪ ꯍꯥꯏꯌꯨ꯫ وما كان من المشركين, ꯃꯈꯣꯏꯁꯤꯡ ꯑꯗꯨ ꯃꯨꯁ꯭ꯔꯤꯛ ꯑꯣꯏꯒꯅꯨ꯫ قولوا, ꯍꯥꯏꯌꯣ ꯅꯈꯣꯏ ꯈꯨꯗꯤꯡꯃꯛ, ꯅꯈꯣꯏ ꯈꯨꯗꯤꯡꯃꯛ ꯍꯥꯏꯌꯨ, آمنا, ꯑꯩꯈꯣꯏ ꯑꯜꯂꯥꯍꯗ ꯏꯃꯥꯟ ꯄꯨꯔꯛꯑꯦ, آمنا, ꯏꯃꯥꯟ ꯄꯨꯔꯛꯑꯦ, بالله, ꯑꯜꯂꯥꯍꯗ, وما أنزل, ꯑꯗꯨꯒꯨꯝꯕ ꯂꯥꯏꯔꯤꯛ, ꯑꯗꯨꯒꯨꯝꯕ ꯑꯍꯀꯥꯝ ꯊꯥꯔꯛꯏꯕ ꯑꯩꯈꯣꯏꯒꯤ ꯏꯊꯛꯇ, وما أنزل إلينا, ꯑꯩꯈꯣꯏꯒꯤ ꯏꯊꯛꯇ, وما, ꯑꯗꯨꯒꯨꯝꯕ ꯂꯥꯏꯔꯤꯛ, ꯑꯗꯨꯒꯨꯝꯕ ꯍꯨꯀꯨꯝ, أنزل, ꯊꯥꯔꯛꯈ꯭ꯔꯤꯕ, إلينا, ꯑꯩꯈꯣꯏꯒꯤ ꯏꯊꯛꯇ, ꯑꯩꯈꯣꯏꯒꯤ ꯏꯊꯛꯇ ꯊꯥꯔꯛꯈ꯭ꯔꯤꯕ ꯂꯥꯏꯔꯤꯛ ꯑꯗꯣ, ꯑꯗꯨꯗꯁꯨ ꯑꯩꯈꯣꯏ ꯏꯃꯥꯟ ꯄꯨꯔꯛꯑꯦ, ꯑꯜꯂꯥꯍꯗꯁꯨ ꯑꯩꯈꯣꯏ ꯏꯃꯥꯟ ꯄꯨꯔꯛꯑꯦ꯫ وما أنزل إلى إبراهيم وإسماعيل وإسحاق ويعقوب والأسباط꯫ ꯏꯕ꯭ꯔꯥꯍꯤꯝꯗ, ꯏꯁꯃꯥꯏꯜꯗ, ꯏꯁꯍꯥꯛꯇ, ꯌꯥꯀꯨꯕꯇ ꯑꯃꯁꯨꯡ ꯌꯥꯀꯨꯕꯀꯤ ꯑꯧꯂꯥꯗꯁꯤꯡꯗ ꯊꯥꯈ꯭ꯔꯤꯕ ꯂꯥꯏꯔꯤꯛꯁꯤꯡ, ꯊꯥꯈ꯭ꯔꯤꯕ ꯑꯍꯀꯥꯝꯁꯤꯡ ꯑꯗꯨ, ꯑꯗꯨꯗꯁꯨ ꯑꯩꯈꯣꯏ ꯄꯨꯂꯞ ꯄꯨꯟꯅꯗ ꯏꯃꯥꯟ ꯄꯨꯔꯛꯑꯦꯅ ꯍꯥꯏꯌꯣꯕ꯫ ꯑꯜꯂꯥꯍꯅ ꯇꯥꯛꯏꯃꯤ꯫ ꯑꯁꯕꯥꯠ ꯍꯥꯏꯔꯤꯁꯤ ꯑꯧꯂꯥꯗꯄꯨꯅꯤꯀꯣ, ꯌꯥꯀꯨꯕꯀꯤ ꯑꯧꯂꯥꯗꯄꯨꯅꯤ꯫ ꯏꯕ꯭ꯔꯥꯍꯤꯝꯒꯤꯗꯤ ꯑꯧꯂꯥꯗ ꯍꯥꯏꯅ ꯑꯁꯕꯥꯠ ꯄꯨꯔꯛꯇꯦ, ꯏꯁꯃꯥꯏꯜꯒꯤꯁꯨ ꯑꯧꯂꯥꯗ ꯄꯨꯔꯛꯇꯦ ꯑꯁꯕꯥꯠ ꯍꯥꯏꯅ, ꯏꯁꯍꯥꯛꯀꯤꯁꯨ ꯑꯁꯕꯥꯠ ꯍꯥꯏꯅ ꯄꯨꯔꯛꯇꯦ ꯑꯧꯂꯥꯗ ꯃꯌꯥꯝ ꯑꯃ꯫ ꯌꯥꯀꯨꯕꯀꯤ ꯃꯄꯥ ꯌꯧꯕ ꯀꯥꯟꯗ والأسباط ꯄꯨꯔꯛꯑꯦ, ꯌꯥꯀꯨꯕꯀꯤ ꯑꯧꯂꯥꯗ ꯃꯌꯥꯝ ꯑꯃ ꯍꯥꯏꯅ꯫ ꯌꯥꯀꯨꯕꯀꯤ ꯑꯧꯂꯥꯗ ꯃꯌꯥꯝ ꯑꯃ ꯍꯥꯏꯅ꯫ ꯌꯥꯀꯨꯕꯀꯤ ꯃꯆꯥꯅꯤꯄꯥ 12ꯁꯦ, ꯃꯆꯥꯅꯤꯄꯥ 12ꯁꯤ ꯃꯆꯥꯅꯤꯄꯥ ꯑꯃꯃꯝꯒꯤ ꯈꯥꯟꯗꯥꯟꯁꯤꯅꯅꯦ, ꯃꯇꯝꯗꯨꯗ ꯃꯆꯥꯅꯤꯄꯥ ꯑꯃꯃꯝꯒꯤ ꯈꯥꯟꯗꯥꯟꯁꯤꯅ ꯂꯤꯁꯤꯡ ꯂꯣꯏꯅ ꯍꯦꯜꯂꯦꯕ꯫ ꯃꯆꯥꯅꯤꯄꯥ ꯑꯃꯃꯝꯒꯤ ꯈꯥꯟꯗꯥꯟꯁꯦ ꯌꯥꯀꯨꯕꯀꯤ ꯃꯇꯝ ꯁꯤꯗ꯭ꯔꯤꯉꯩꯁꯤꯗ 1000 ꯑꯃꯃꯝ ꯂꯣꯏꯅ ꯍꯦꯜꯂꯦꯕ꯫ ꯑꯗꯨꯗꯤ ꯌꯥꯀꯨꯕ ꯁꯤꯈ꯭ꯔ ꯃꯇꯨꯡꯗꯩꯗꯤ ꯀꯔꯤ ꯑꯣꯏꯔꯝꯃꯅꯤ? ꯑꯗꯨ ꯃꯆꯥ ꯑꯃꯒꯤ ꯈꯥꯟꯗꯥꯟꯁꯤ ꯁꯨꯝ ꯃꯊꯪ ꯃꯊꯪ ꯃꯆꯥ ꯑꯃꯁꯤꯅ ꯑꯃꯨꯛꯀ 10 ꯄꯣꯛ, 20 ꯄꯣꯛ ꯁꯨꯝ ꯄꯣꯛꯑꯒꯅꯦ, ꯁꯨꯝ ꯑꯗꯨꯅ ꯁꯨꯝ ꯁꯟꯗꯣꯛꯈꯤ ꯀꯥꯟꯗꯅꯦ, ꯑꯗꯨꯝ 1000 ꯌꯧꯈ꯭ꯔꯦꯕ ꯑꯗꯨꯝ꯫ 1000 ꯑꯗꯨꯝ ꯌꯧꯈ꯭ꯔꯦꯕ꯫ ꯃꯁꯥ ꯂꯩꯔꯤꯉꯩꯗ ꯃꯆꯥ ꯑꯃꯒꯤ ꯈꯥꯟꯗꯥꯟꯁꯤ꯫ ꯃꯆꯥ 12ꯗꯤ ꯈꯥꯟꯗꯥꯟ 12000 ꯌꯧꯈ꯭ꯔꯕꯅꯦꯕ ꯑꯗꯨ ꯃꯇꯝꯗꯨꯗ꯫ ꯃꯥꯒꯤ ꯁꯨꯔꯣꯟꯁꯤꯗ ꯑꯗꯨꯝ꯫ ꯁꯨꯔꯣꯜ ꯑꯃꯗ꯫ ꯁꯨꯔꯣꯜ ꯑꯃꯗ꯫ ꯑꯗꯨꯅ ꯉꯁꯥꯏꯒꯤ ꯃꯥꯒꯤꯗꯤ ꯑꯧꯂꯥꯗꯁꯤ ꯌꯥꯝꯕꯅꯤꯅꯅꯦ, ꯃꯥꯒꯤꯗꯤ ꯑꯁꯕꯥꯠ ꯍꯥꯏꯅ ꯄꯨꯔꯛꯏꯕ ꯑꯜꯂꯥꯍꯅ꯫ ꯍꯦ ꯃꯨꯁꯜꯃꯥꯟꯁꯤꯡ, ꯍꯦ ꯌꯍꯨꯗꯤꯁꯤꯡ, ꯍꯦ ꯅꯁꯔꯥꯅꯤꯁꯤꯡ, ꯍꯦ ꯕꯅꯤ ꯏꯁꯔꯥꯏꯜꯁꯤꯡ, ꯅꯈꯣꯏ ꯍꯥꯏꯌꯨꯅꯦ, ꯑꯜꯂꯥꯍꯗ, "آمنا بالله وما أنزل إلينا وما أنزل إلى إبراهيم وإسماعيل وإسحاق ويعقوب والأسباط." ꯅꯈꯣꯏ ꯍꯥꯏꯌꯨꯅꯦ, "آمنا بالله", ꯑꯜꯂꯥꯍꯗ ꯏꯃꯥꯟ ꯄꯨꯔꯛꯑꯦ, "وما أنزل إلينا", ꯑꯩꯈꯣꯏꯉꯣꯟꯗ ꯊꯥꯔꯛꯏꯕ ꯂꯥꯏꯔꯤꯛꯁꯤꯗꯁꯨ ꯑꯩꯈꯣꯏ ꯏꯃꯥꯟ ꯄꯨꯔꯛꯑꯦ, "وما أنزل إلى إبراهيم", ꯏꯕ꯭ꯔꯥꯍꯤꯝꯗ ꯊꯥꯔꯛꯏꯕ ꯂꯥꯏꯔꯤꯛꯁꯤꯗꯁꯨ, ꯏꯁꯃꯥꯏꯜꯗ ꯊꯥꯔꯛꯏꯕ ꯂꯥꯏꯔꯤꯛꯁꯤꯗꯁꯨ, ꯏꯁꯍꯥꯛꯇ ꯊꯥꯔꯛꯏꯕ ꯂꯥꯏꯔꯤꯛ ꯍꯨꯀꯨꯝꯁꯤꯡꯁꯤꯗꯁꯨ, ꯌꯥꯀꯨꯕꯇ ꯊꯥꯔꯛꯂꯤꯕ ꯂꯥꯏꯔꯤꯛꯁꯤꯡ ꯑꯃꯁꯨꯡ ꯑꯍꯀꯥꯝꯁꯤꯡ ꯑꯁꯤꯗꯁꯨ, "والأسباط", ꯌꯥꯀꯨꯕꯀꯤ ꯑꯧꯂꯥꯗ ꯃꯆꯥ ꯃꯁꯨꯁꯤꯡꯒꯤ ꯅꯕꯤꯁꯤꯡꯗ ꯊꯥꯔꯛꯏꯕ ꯑꯍꯀꯥꯝꯁꯤꯡ, ꯂꯥꯏꯔꯤꯛꯁꯤꯡ ꯑꯁꯤꯗꯁꯨ ꯑꯩꯈꯣꯏ ꯂꯣꯏꯅꯃꯛꯇ ꯏꯃꯥꯟ ꯄꯨꯔꯛꯑꯦ, ꯑꯁꯨꯃꯥꯏꯅ ꯍꯥꯏꯌꯨꯅ ꯑꯜꯂꯥꯍꯅ ꯇꯥꯛꯏꯕꯅꯦꯕ꯫ ꯑꯗꯨꯒ "وما أوتي موسى", ꯃꯨꯁꯥꯗ ꯄꯤꯈꯤꯕ ꯂꯥꯏꯔꯤꯛꯁꯤꯡ ꯑꯗꯨ, ꯃꯨꯁꯥꯗ ꯄꯤꯈꯤꯕ ꯍꯨꯀꯨꯝꯁꯤꯡ, ꯑꯍꯀꯥꯝꯁꯤꯡ ꯑꯗꯨ, ꯑꯗꯨꯗꯁꯨ ꯑꯩꯈꯣꯏ ꯏꯃꯥꯟ ꯄꯨꯔꯛꯑꯦ, ꯊꯥꯖꯔꯦ꯫ "وعيسى", ꯏꯁꯥꯗ ꯄꯤꯈꯤꯕ ꯂꯥꯏꯔꯤꯛꯁꯤꯡ ꯑꯗꯨ, ꯍꯨꯀꯨꯝꯁꯤꯡ ꯑꯗꯨ, ꯑꯗꯨꯗꯁꯨ ꯑꯩꯈꯣꯏ ꯊꯥꯖꯔꯦ꯫ "وما أوتي النبيون", ꯑꯃꯁꯨꯡ ꯑꯇꯣꯞ ꯑꯇꯣꯞꯄ ꯄꯩꯒꯝꯕꯔꯁꯤꯡ, ꯑꯇꯣꯞ ꯑꯇꯣꯞꯄ ꯅꯕꯤꯁꯤꯡꯗ ꯊꯥꯈꯤꯕ ꯂꯥꯏꯔꯤꯛꯁꯤꯡꯗꯣ, ꯅꯠꯇ꯭ꯔꯒꯅ ꯑꯇꯣꯞ ꯑꯇꯣꯞꯄ ꯅꯕꯤꯁꯤꯡꯗ ꯊꯥꯈꯤꯕ ꯍꯨꯀꯨꯝꯁꯤꯡ ꯑꯗꯣ, ꯑꯍꯀꯥꯝꯁꯤꯡ ꯑꯗꯣ, ꯑꯗꯨꯗꯁꯨ ꯑꯩꯈꯣꯏ ꯏꯃꯥꯟ ꯄꯨꯔꯛꯑꯦ꯫ "من ربهم", ꯃꯄꯨꯒꯤ ꯃꯥꯏꯀꯩꯗꯒꯤ ꯊꯥꯔꯛꯈꯤꯕ ꯑꯍꯀꯥꯝ ꯈꯨꯗꯤꯡꯃꯛꯁꯤꯡ ꯑꯗꯨꯗ ꯑꯩꯈꯣꯏ ꯂꯣꯏꯅ ꯌꯥꯖꯔꯦꯅ ꯑꯁꯨꯃꯥꯏꯅ ꯍꯥꯏꯌꯨ꯫ ꯑꯗꯨ ꯑꯣꯏꯔꯒꯗꯤ ꯅꯈꯣꯏ ꯃꯤꯜꯂꯠꯇꯦ ꯏꯕ꯭ꯔꯥꯍꯤꯝꯒꯤ ꯃꯅꯨꯡ ꯆꯟꯒꯅꯤ ꯍꯥꯏꯕ꯫ ꯃꯤꯜꯂꯠꯇꯦ ꯏꯕ꯭ꯔꯥꯍꯤꯝ ꯃꯅꯨꯡ ꯆꯟꯒꯅꯤ ꯍꯥꯏꯕꯅꯦꯕ꯫ "من ربهم", ꯃꯄꯨꯒꯤ ꯃꯥꯏꯀꯩꯗꯒꯤ ꯊꯥꯔꯛꯂꯤꯕ ꯂꯥꯏꯔꯤꯛ ꯈꯨꯗꯤꯡꯃꯛꯁꯤꯡ, ꯑꯍꯀꯥꯝ ꯈꯨꯗꯤꯡꯃꯛꯁꯤꯡꯗꯨꯗ ꯑꯩꯈꯣꯏ ꯂꯣꯏꯅ ꯊꯥꯖꯕ ꯊꯩꯔꯦ ꯍꯥꯏꯅ ꯅꯈꯣꯏ ꯍꯥꯏꯌꯨ ꯁꯤꯅꯤ ꯑꯜꯂꯥꯍꯅ ꯍꯥꯏꯔꯤꯁꯤ꯫ "لا نفرق بين أحد منهم", ꯑꯩꯈꯣꯏ, "لا نفرق", ꯑꯩꯈꯣꯏ ꯃꯆꯦꯠ ꯃꯆꯦꯠ ꯇꯥꯍꯜꯂꯣꯏꯌꯦ, "بين أحد", ꯀꯅꯥꯒꯨꯝꯕ ꯑꯃ ꯐꯥꯎꯒꯤ ꯃꯔꯛꯇ, "منهم", ꯃꯈꯣꯏꯁꯤꯡꯗꯨꯗꯒꯤ꯫ ꯍꯥꯏꯗꯤ ꯃꯈꯣꯏꯒꯤ ꯑꯧꯂꯥꯗ ꯃꯌꯥꯝꯁꯤꯡꯗꯨꯗꯒꯤ, ꯅꯠꯇ꯭ꯔꯒ ꯃꯈꯣꯏꯒꯤ ꯅꯕꯤ ꯃꯌꯥꯝꯁꯤꯡ ꯑꯗꯨꯗꯒꯤ ꯑꯩꯈꯣꯏ ꯀꯅꯥꯒꯨꯝꯕ ꯅꯕꯤ ꯑꯃ ꯐꯥꯎꯕꯗ ꯃꯆꯦꯠ ꯃꯆꯦꯠ ꯇꯥꯅꯅꯕ, ꯇꯣꯈꯥꯏ ꯇꯣꯈꯥꯏ ꯇꯥꯅꯅ ꯑꯩꯈꯣꯏ ꯏꯃꯥꯟ ꯄꯨꯔꯛꯄꯗꯤ ꯑꯩꯈꯣꯏ ꯇꯧꯔꯣꯏ꯫ ꯑꯩꯈꯣꯏ ꯁꯤꯒꯤ ꯗꯤꯟꯁꯤꯗ ꯃꯆꯦꯠ ꯇꯥꯍꯜꯂꯣꯏ ꯁꯤꯅꯤ ꯍꯥꯏꯔꯤꯁꯤ꯫ "ونحن له مسلمون", ꯑꯩꯈꯣꯏ ꯑꯁꯤ ꯇꯁꯦꯡꯅ ꯑꯜꯂꯥꯍꯒꯤ ꯍꯥꯏꯕ ꯏꯟꯕ ꯑꯗꯨꯒꯨꯝꯕ ꯕꯟꯗꯥꯁꯤꯡ ꯑꯗꯨꯒꯤ ꯃꯅꯨꯡꯗ ꯑꯩꯈꯣꯏ ꯆꯜꯂꯕꯅꯤ꯫ ꯃꯣꯏꯅ ꯍꯥꯏꯔꯤꯁꯤ꯫ ꯑꯩꯈꯣꯏ ꯑꯜꯂꯥꯍꯒꯤ ꯍꯥꯏꯕ ꯏꯟꯕꯁꯤꯡ ꯑꯗꯨꯒꯤ ꯃꯅꯨꯡꯗ ꯑꯩꯈꯣꯏ ꯆꯜꯂꯕꯅꯤ꯫ فإن آمنوا، فإن، ꯀꯔꯤꯒꯨꯝꯕ، آمنوا، ꯀꯅꯥꯒꯨꯝꯕꯅ ꯏꯃꯥꯟ ꯄꯨꯔꯛꯑꯦ, بمثل، ꯃꯥꯟꯅꯅ، ꯃꯥꯟꯅꯅ, ما آمنتم، ꯅꯈꯣꯏꯅ ꯏꯃꯥꯟ ꯄꯨꯔꯛꯏꯕ ꯑꯗꯨꯒ ꯃꯥꯟꯅꯅ, به، ꯀꯨꯔꯥꯟ ꯄꯥꯛꯇ, ꯅꯠꯇ꯭ꯔꯒꯅ ꯃꯇꯝꯗꯨꯒꯤ ꯇꯧꯔꯥꯠ ꯅꯠꯇ꯭ꯔꯒ ꯏꯟꯖꯤꯟꯗ ꯍꯟꯕ ꯌꯥꯏ ꯕꯤꯍꯤꯁꯤ꯫ ꯃꯈꯣꯏꯉꯣꯟꯗ ꯊꯥꯔꯛꯏꯕ, ꯃꯍꯥꯛꯉꯣꯟꯗ ꯊꯥꯔꯛꯏꯕ ꯂꯥꯏꯔꯤꯛ, ꯃꯍꯥꯛꯉꯣꯟꯗ ꯊꯥꯔꯛꯏꯕ ꯑꯍꯀꯥꯝꯁꯤꯡ ꯑꯗꯣ, ꯑꯗꯨꯗ ꯅꯈꯣꯏꯅ ꯏꯃꯥꯟ ꯄꯨꯔꯛꯏꯗꯅ, ꯅꯈꯣꯏꯅ ꯏꯃꯥꯟ ꯄꯨꯔꯛꯏꯕ ꯑꯗꯨꯝ ꯇꯧꯗꯨꯅ, ꯑꯗꯨꯒ ꯃꯥꯟꯅꯅ ꯀꯅꯥꯒꯨꯝꯕꯅ ꯏꯃꯥꯟ ꯄꯨꯔꯛꯂꯕ, فإن، ꯀꯔꯤꯒꯨꯝꯕ، آمنوا، ꯏꯃꯥꯟ ꯄꯨꯔꯛꯂꯕ ꯀꯅꯥꯒꯨꯝꯕꯅ, بمثل، ꯃꯥꯟꯅꯅ, ما آمنتم به، ꯅꯈꯣꯏꯅ ꯄꯨꯔꯛꯂꯤꯕ, ꯏꯃꯥꯟ ꯄꯨꯔꯛꯂꯤꯕ ꯑꯍꯀꯥꯝ ꯑꯗꯨꯒ ꯆꯞ ꯃꯥꯟꯅꯅ ꯀꯅꯥꯒꯨꯝꯕ ꯑꯇꯣꯞꯄ ꯑꯃꯅꯁꯨ ꯏꯃꯥꯟꯁꯦ ꯄꯨꯔꯛꯑꯦꯅꯦ꯫ ꯑꯗꯨ ꯑꯣꯏꯇꯥꯔꯒꯗꯤ, فقد اهتدوا، فقد، ꯊꯥꯡꯒꯩꯃꯛ ꯁꯦꯡꯅ, اهتدوا، ꯃꯈꯣꯏ ꯑꯗꯨ ꯑꯆꯨꯝꯕ ꯂꯝꯕꯤꯗ ꯆꯠꯂꯕꯅꯤ, ꯍꯤꯗꯥꯌꯠꯀꯤ ꯂꯝꯕꯤ ꯐꯪꯉꯕꯅꯤ ꯁꯤꯅꯤ ꯍꯥꯏꯔꯤꯁꯤ꯫ ꯍꯦ ꯏꯃꯥꯟ ꯋꯥꯂꯥ, ꯅꯈꯣꯏꯅ ꯏꯃꯥꯟ ꯄꯨꯔꯛꯏꯕ ꯑꯗꯨꯝ ꯇꯧꯗꯨꯅ ꯀꯅꯥꯒꯨꯝꯕꯅꯁꯨ ꯏꯃꯥꯟ ꯄꯨꯔꯛꯄ ꯇꯥꯔꯕꯗꯤ ꯍꯥꯏꯗꯣꯛꯑꯣ, ꯃꯈꯣꯏꯁꯤꯡꯗꯨꯗ ꯈꯪꯍꯜꯂꯣ, ꯃꯈꯣꯏ ꯑꯜꯂꯥꯍ ꯌꯧꯕ ꯑꯆꯨꯝꯕ ꯍꯤꯗꯥꯌꯠꯀꯤ ꯂꯝꯕꯤꯗ ꯃꯈꯣꯏ ꯆꯠꯂꯕꯅꯤ ꯍꯅꯤꯐꯥꯗ꯫ ꯁꯤꯅꯤ ꯍꯥꯏꯔꯤꯁꯤ꯫ وإن، ꯑꯃꯁꯨꯡ ꯀꯔꯤꯒꯨꯝꯕ, تولوا، ꯀꯅꯥꯒꯨꯝꯕꯅ دين إبراهيم، ꯀꯣ, ꯏꯕ꯭ꯔꯥꯍꯤꯝꯒꯤ ꯗꯤꯟꯗꯒꯤ, ꯃꯤꯜꯂꯠꯇ ꯏꯕ꯭ꯔꯥꯍꯤꯝꯗꯒꯤ تولوا، ꯃꯃꯥꯏ ꯂꯩꯊꯣꯛꯑꯕ꯫ وإن تولوا، ꯀꯅꯥꯒꯨꯝꯕ, ꯀꯔꯤꯒꯨꯝꯕ ꯃꯃꯥꯏ ꯂꯩꯊꯣꯛꯑꯦ ꯀꯅꯥꯒꯨꯝꯕꯅ, فإنما، ꯑꯗꯨ ꯑꯣꯏꯔꯒꯗꯤ ꯈꯪꯉꯣ, ꯈꯪꯉꯣ, هم، ꯃꯈꯣꯏꯁꯤꯡ ꯑꯗꯣ, في شقاق، ꯀꯔꯤ ꯍꯥꯏꯅꯤ ꯑꯩꯈꯣꯏꯗ, ꯖꯤꯗꯤꯒ ꯍꯥꯏꯕꯗꯣ, ꯑꯅꯝ ꯀꯟꯕ꯫ في شقاق، ꯃꯆꯦꯠ ꯇꯥꯅꯅꯕ ꯍꯣꯠꯅꯕ, ꯑꯅꯝ ꯀꯟꯕ, ꯑꯗꯨꯒꯨꯝꯕ ꯀꯥꯡꯕꯨꯅꯦ ꯃꯈꯣꯏꯁꯤꯡ ꯑꯗꯨ ꯁꯤꯅꯤ ꯍꯥꯏꯔꯤꯁꯦ꯫ ꯀꯔꯤꯒꯨꯝꯕ ꯃꯤꯜꯂꯠꯇ ꯏꯕ꯭ꯔꯥꯍꯤꯝꯗꯒꯤ ꯃꯃꯥꯏ ꯂꯩꯊꯣꯛꯑꯕ ꯀꯥꯡꯕꯨꯁꯤꯡ ꯑꯗꯣ ꯑꯅꯝ ꯀꯟꯕ ꯖꯤꯗꯤ ꯀꯥꯡꯕꯨꯅꯦ ꯃꯈꯣꯏꯁꯤꯡ ꯑꯗꯨ꯫ فسيكفيكهم الله وهو السميع العليم. يكفيك، كفى يكفي، يكفيك، ꯅꯍꯥꯛꯀꯤꯗꯃꯛꯇꯗꯤ ꯀꯥꯐꯤꯅꯦ ꯑꯜꯂꯥꯍꯅ꯫ ꯃꯈꯣꯏꯁꯤꯡ ꯑꯗꯨꯗ ꯍꯥꯏꯌꯨ, ꯅꯍꯥꯛꯀꯤꯗꯃꯛꯇꯗꯤ ꯀꯥꯐꯤꯅꯦ ꯑꯜꯂꯥꯍꯅ꯫ وهو السميع العليم، ꯑꯜꯂꯥꯍ ꯇꯕꯥꯔꯛ ꯋ ꯇꯥꯂꯥꯗꯤ ꯇꯥꯕꯤꯔꯤꯕ ꯉꯝꯕ ꯃꯄꯨꯅꯤ ꯑꯃꯁꯨꯡ ꯎꯕꯤꯕ ꯉꯝꯕ ꯃꯄꯨꯅꯤ꯫ ꯑꯜꯂꯥꯍ ꯇꯕꯥꯔꯛ ꯋ ꯇꯥꯂꯥꯅ ꯀꯥꯐꯤ ꯑꯣꯏꯔꯕꯅꯤ, ꯑꯣꯛꯑꯕꯅꯤ ꯃꯈꯣꯏꯒꯤꯗꯃꯛꯇꯗꯤ꯫ ꯃꯈꯣꯏꯁꯤꯡ ꯑꯗꯨꯒꯤꯗꯃꯛꯇꯗꯤ ꯑꯜꯂꯥꯍ ꯇꯕꯥꯔꯛ ꯋ ꯇꯥꯂꯥꯅ ꯀꯥꯐꯤ ꯑꯣꯏꯔꯕꯅꯦꯕ꯫ ꯅꯍꯥꯛꯉꯣꯟꯗ ꯏꯃꯥꯟ ꯄꯨꯔꯛꯄꯁꯤꯅ ꯃꯈꯣꯏꯒꯤꯗꯃꯛꯇꯗꯤ, ꯅꯕꯤꯗꯨꯗ ꯍꯥꯏꯔꯤꯕ, ꯅꯍꯥꯛꯉꯣꯟꯗ ꯏꯃꯥꯟ ꯄꯨꯔꯛꯄꯁꯤꯅ ꯃꯈꯣꯏꯒꯤꯗꯃꯛꯇꯗꯤ ꯀꯥꯐꯤ ꯑꯣꯏꯔꯕꯅꯤ ꯑꯜꯂꯥꯍꯅ꯫ ꯑꯜꯂꯥꯍ ꯈꯛꯅ ꯑꯣꯛꯑꯕꯅꯦ ꯃꯈꯣꯏꯒꯤꯗꯤ꯫ ꯍꯥꯏꯗꯤ ꯅꯍꯥꯛꯉꯣꯟꯗ ꯏꯃꯥꯟ ꯄꯨꯔꯛꯄꯗꯤ ꯑꯜꯂꯥꯍꯅ ꯌꯥꯔꯕꯅꯦꯕ꯫ ꯑꯜꯂꯥꯍꯅ ꯌꯥꯔꯕꯅꯤ, ꯅꯍꯥꯛꯀꯤꯁꯨ ꯃꯈꯣꯏꯒꯤꯁꯨ ꯑꯜꯂꯥꯍ ꯈꯛꯅ ꯀꯥꯐꯤꯅꯤ, ꯑꯣꯛꯑꯕꯅꯦꯕ꯫ ꯐꯁꯌꯛꯐꯤꯀꯍꯨꯃꯨꯜꯂꯥꯍꯨ ꯋꯍꯨꯋ ꯁꯃꯤꯎꯟ ꯑꯂꯤꯝ꯫ ꯑꯃꯁꯨꯡ ꯑꯜꯂꯥꯍ ꯇꯕꯥꯔꯛ ꯋ ꯇꯥꯂꯥ ꯃꯍꯥꯛꯇꯤ ꯁꯃꯤꯅꯤ ꯑꯂꯤꯝꯅꯤ, ꯁꯨꯟꯅꯦ ꯋꯥꯂꯥꯅꯤ, ꯗꯦꯈꯅꯦ ꯋꯥꯂꯥꯅꯤ, ꯅꯠꯇ꯭ꯔꯥ? ꯁꯤꯕꯨ ꯇꯧꯔꯁꯤ, ꯍꯌꯦꯡ ꯂꯣꯏꯁꯤꯜꯂꯁꯤ꯫ 137꯫